ꯌꯥꯝꯅ ꯀꯨꯏꯔꯕ ꯃꯊꯥꯏ ꯊꯥꯏꯅ ꯃꯃꯥꯡꯉꯩꯒꯤ ꯃꯇꯝ ꯍꯥꯏꯕ ꯇꯥꯔꯦ꯫ ꯀꯪꯂꯩꯄꯥꯛ ꯂꯝꯗꯝ ꯑꯁꯤꯒꯤ ꯁꯣꯍꯣꯔ ꯑꯃꯗ ꯏꯕꯣꯍꯜ ꯍꯥꯏꯅ ꯀꯧꯕ ꯅꯍꯥ ꯑꯣꯏꯔꯤꯕ ꯅꯨꯄꯥ ꯑꯃ, ꯃꯥꯒꯤ ꯅꯨꯄꯤ ꯑꯗꯨꯒ ꯑꯉꯥꯡ ꯃꯆꯥ ꯅꯨꯄꯥ ꯑꯃꯒ ꯃꯈꯣꯏ ꯑꯍꯨꯝ ꯂꯩꯔꯝꯃꯤ꯫ ꯍꯦ ꯊꯔꯣꯁꯪꯕꯤ, ꯅꯪꯒꯤ ꯆꯥꯛꯇꯨꯕꯨ ꯂꯣꯏꯔꯕ꯭ꯔꯥ ꯍꯥꯏꯕ? ꯑꯣꯟꯊꯣꯛꯄꯅꯤ, ꯑꯩꯗꯤ ꯑꯃꯨꯛ ꯊꯦꯡꯈꯤꯕ ꯇꯥꯔꯦꯅ ꯇꯧꯔꯤꯕꯁꯤꯗꯤ꯫ ꯆꯠꯀꯗꯕ ꯂꯝꯅ ꯃꯔꯣꯜ ꯑꯃ ꯁꯥꯡꯂꯤꯕ꯫ ꯈꯔ ꯊꯨꯅ ꯂꯣꯏꯁꯤꯟꯅꯕ ꯇꯧꯔꯣ꯫ ꯑꯌꯨꯛ ꯉꯟꯇꯥ ꯍꯦꯛ ꯌꯥꯍꯧꯕꯒ ꯉꯁꯤꯗꯤ ꯆꯥꯛ ꯉꯟꯅꯅꯕ ꯊꯧꯔꯥꯡ ꯇꯧꯀꯣ ꯍꯥꯏꯈ꯭ꯔꯕ꯫ ꯁꯥꯎꯔꯨꯕꯁꯨ ꯌꯥꯕ ꯋꯥ ꯅꯠꯇꯦꯅꯤ꯫ ꯏꯆꯥ ꯄꯤꯛꯄ ꯑꯁꯤꯃꯒ ꯃꯥꯁꯨ ꯋꯥꯗꯤ ꯋꯥꯔꯕꯖꯥꯠꯅꯤ꯫ ꯏꯃꯨꯡꯒꯤ ꯃꯀꯨꯞ ꯃꯇꯥꯁꯤꯡ ꯑꯁꯦ ꯍꯣꯠꯅꯖꯕꯗ꯫ ꯆꯥꯛ ꯂꯣꯏꯗꯨꯅ ꯊꯤꯔꯕ ꯑꯣꯏꯔꯦꯀꯣ꯫ ꯐꯔꯦꯗ, ꯆꯥꯛꯈꯣꯝ ꯑꯃ ꯆꯥꯈ꯭ꯔꯒꯦ꯫ ꯑꯩꯕꯨ ꯊꯦꯡꯕꯨ ꯊꯦꯡꯂꯕꯅꯤꯅꯦ, ꯆꯠꯀꯗꯧꯔꯤꯕ ꯂꯝꯅꯒ ꯂꯥꯞꯄꯅꯦ꯫ ꯀꯔꯤ ꯂꯝꯗꯅꯣ ꯃꯈꯣꯏ ꯕꯥꯖꯤꯅ ꯆꯠꯄꯤꯗꯧꯔꯤꯁꯤꯕꯣ? ꯅꯪꯅ ꯈꯪꯕ ꯃꯐꯝ ꯅꯠꯇꯦꯗ꯫ ꯂꯥꯞꯈ꯭ꯔ ꯄꯣꯠꯅꯤ꯫ ꯆꯩꯔꯦꯜ ꯍꯥꯏꯕ ꯆꯐꯨ ꯎꯌꯥꯜ ꯁꯥꯕ ꯂꯝꯗꯣ ꯃꯗꯨꯗꯅꯤ꯫ ꯑꯩꯅ ꯄꯨꯔꯤꯕ ꯊꯨꯝ ꯊꯥꯎꯁꯤꯡꯁꯤꯅ ꯃꯈꯣꯏꯗ ꯌꯣꯜꯂꯝꯂꯒ ꯆꯐꯨ ꯎꯌꯥꯜꯗꯨꯅ ꯑꯩꯈꯣꯏ ꯁꯤꯗ ꯌꯣꯟꯅꯕ ꯄꯨꯔꯛꯀꯗꯧꯔꯤꯕꯅꯤ꯫ ꯆꯩꯔꯦꯜ ꯍꯥꯏꯕ ꯂꯝꯁꯤꯕꯨ ꯀꯗꯣꯝꯗꯅꯣ? ꯑꯩꯗꯤ ꯑꯃꯨꯛꯇꯕꯨ ꯇꯥꯖꯗ꯭ꯔꯤꯌꯦ꯫ ꯁꯨꯒꯅꯨ ꯍꯥꯏꯕ ꯏꯕꯨꯙꯧ ꯋꯥꯡꯕ꯭ꯔꯦꯟꯅ ꯀꯣꯟꯕ ꯂꯝꯗꯨꯗꯤ ꯇꯥꯔꯦꯗꯅ꯫ ꯁꯨꯒꯅꯨ ꯌꯧꯒꯗꯕ ꯋꯥꯠꯇ꯭ꯔꯕꯅꯤꯅꯦ꯫ ꯃꯈꯣꯏ ꯕꯥꯖꯤ, ꯑꯩꯗꯤꯅꯦ ꯉꯁꯤꯗꯤ ꯅꯪꯕꯨ ꯃꯐꯝ ꯑꯃꯠꯇꯗꯁꯨ ꯆꯠꯍꯟꯅꯤꯡꯗꯕꯅꯤ꯫ ꯀꯔꯤ ꯑꯃꯨꯛ ꯇꯧꯔꯒꯦ ꯊꯥꯔꯁꯪꯕꯤ? ꯑꯩꯅ ꯍꯦꯟꯅ ꯌꯨꯝꯗ ꯅꯨꯡꯉꯥꯏꯅ ꯂꯩꯅꯤꯡꯂꯤꯕꯅꯤ꯫ ꯀꯔꯣꯕꯥꯔ ꯆꯠꯇ꯭ꯔꯕꯗꯤ ꯑꯩꯈꯣꯏꯗꯤ ꯀꯝꯗꯧꯅ ꯍꯤꯡꯒꯅꯤ ꯏꯕꯦꯝꯃ? ꯏꯆꯥꯁꯤꯅ ꯆꯥꯎꯔꯛꯄꯗ ꯑꯩꯈꯣꯏ ꯏꯅꯥꯛ ꯀꯩꯔꯥꯛ ꯈꯨꯟꯕ ꯏꯃꯨꯡ ꯑꯃ ꯑꯣꯏꯗꯕ ꯌꯥꯗꯦ꯫ ꯃꯈꯣꯏ ꯕꯥꯖꯤ, ꯉꯁꯤꯗꯤ ꯑꯩ ꯃꯪ ꯌꯥꯝ ꯅꯨꯡꯉꯥꯏꯔꯝꯗꯦ ꯍꯥꯏꯕ꯫ ꯑꯣꯟꯊꯣꯛꯄꯅꯤꯗ, ꯃꯪꯒꯤ ꯋꯥ ꯑꯣꯏꯔꯦꯀꯣ꯫ ꯑꯩꯒꯤ ꯃꯪ ꯑꯗꯨꯗꯁꯨ ꯅꯪ ꯀꯔꯣꯕꯥꯔ ꯆꯠꯂꯨꯔꯒ ꯍꯜꯂꯛꯂꯤꯕꯅꯤ ꯍꯥꯏꯕꯒꯨꯝ ꯇꯧꯏ꯫ ꯅꯁꯥ ꯉꯥꯛ ꯍꯜꯂꯛꯏ, ꯁꯟ ꯒꯥꯔꯤꯁꯨ ꯌꯥꯎꯔꯛꯄ ꯎꯗꯦ꯫ ꯅꯪꯒꯤ ꯀꯣꯛꯇꯨꯁꯨ ꯄꯣꯛꯅ ꯏꯉꯧ ꯉꯧꯔꯝꯃꯤ, ꯆꯥꯛꯅꯤ ꯐꯤꯅꯤꯕꯒꯤ ꯃꯇꯧ ꯃꯥꯜꯂꯝꯃꯤ꯫ ꯑꯩꯅꯦ ꯃꯪꯗꯨ ꯅꯤꯡꯁꯤꯡꯂꯨꯕꯗ ꯍꯧꯖꯤꯛꯁꯨ ꯇꯨ ꯆꯨꯡꯏ꯫ ꯃꯪꯗ ꯑꯉꯧꯕ ꯎꯕꯗꯤ ꯁꯦꯜ ꯊꯨꯝ ꯐꯪꯉꯤꯕ ꯍꯥꯏꯅꯩ꯫ ꯀꯔꯤꯁꯨ ꯈꯜꯂꯨꯅꯨꯗ, ꯏꯕꯨꯙꯧ ꯈꯥꯅ ꯆꯥꯎꯕ ꯋꯥꯡꯕ꯭ꯔꯦꯟꯕꯨ ꯈꯨꯔꯨꯝꯖꯔꯒ ꯂꯣꯏꯔꯦ꯫ ꯃꯃꯩꯊꯪꯗꯗꯤ ꯏꯕꯣꯍꯜꯅ ꯃꯥꯒꯤ ꯅꯨꯄꯤ ꯊꯔꯣꯁꯪꯕꯤꯕꯨ ꯊꯦꯝꯖꯤꯟꯗꯨꯅ ꯃꯥꯒꯤ ꯈꯣꯡꯆꯠ ꯑꯗꯨꯒꯤꯗꯃꯛ ꯃꯌꯨꯝ ꯊꯥꯗꯣꯔꯛꯂꯝꯃꯤ꯫ ꯁꯅꯥ ꯀꯩꯊꯦꯜꯗꯒꯤ ꯃꯥꯅ ꯄꯨꯒꯗꯕ ꯊꯨꯝ ꯊꯥꯎ ꯁꯥꯄꯣꯟ ꯃꯩꯈꯦꯠꯅꯆꯤꯡꯕ ꯏꯃꯨꯡ ꯑꯃꯒꯤ ꯆꯪꯗꯕ ꯌꯥꯗꯕ ꯃꯆꯥꯛꯁꯤꯡ ꯌꯣꯜꯂꯨꯅꯕ ꯈꯣꯝꯖꯤꯟꯕ ꯂꯣꯏꯗꯨꯅ ꯃꯃꯩꯊꯪꯗꯗꯤ ꯃꯥꯒꯤ ꯁꯃꯨꯛ ꯒꯥꯔꯤ ꯑꯗꯨ ꯆꯩꯔꯦꯜ ꯍꯥꯏꯔꯤꯕ ꯈꯨꯡꯒꯪ ꯑꯗꯨꯒꯤ ꯃꯥꯏꯀꯩ ꯍꯥꯏꯕꯗꯤ ꯏꯕꯨꯙꯧ ꯈꯥꯅ ꯆꯥꯎꯕ ꯋꯥꯡꯕ꯭ꯔꯦꯟꯅ ꯀꯣꯜꯂꯤꯕ ꯁꯨꯒꯅꯨ ꯃꯥꯏꯀꯩꯗ ꯊꯧꯔꯛꯂꯦ꯫ ꯑꯁꯨꯝꯅ ꯅꯨꯡꯊꯤꯜ ꯅꯨꯃꯤꯠ ꯆꯨꯞꯄ ꯑꯃ ꯂꯦꯞꯄ ꯂꯩꯇꯅ ꯊꯧꯔꯛꯄꯅ ꯃꯃꯩꯊꯪꯗꯗꯤ
누미당 와이기 마tam 오실럭두나 맘센 바우르라 아마롬다 이보할나 찰리바 사이리엘 하이블람담 마두디 욕신 망엄 키드레 이보할 마기 람통팜 사이리엘 쿵강 여우드라바수 누밋 따라포 마tam 마시막다 아픽보 쿵강 아마다디 통람니 산가리 ngaya khamlaga garidagi kumtharubuda magumna langpai chatpa nupa ama thengnarami makhoi ani ngayak phamduna wari watai sanarami amaromda mahakna wari watai sanaringai numit chupa ma sada thaktana gari singlakhiba magi san pabod adugusu thadokduna lambi gi nakanda hawriba chajik singalu sahallami san ani adusu yamna harawna chajik sarami तादि कदाई उबिगदबनो अहिदी ताद थेंगनरमद्रबदी सोरोक्ता गारी थारगा गारीदा अदुमक अहिंग असिमदि लेलगे खलमलबनी अहिदी सुगनुदगी इम्फाल हाइगलपनी सुगनुद चालनरबा मरुप अमा लई इमुंग मनुंगी खुदोंग चादब खरा लईबदगी मागिदा चलगा वतानरुबनी अहि मरुप अदुदी खामगे यसिददी 망원에게 하는 농아 야이퍼가 미워에 레럼니 타제들이 머북시엘 소송 싸우라봐 아주디 다들이 감동나 수근우덕이 콩나도 목 라라브라 나띠네 마루빠두나 산가리나 와이콩아 시요 월친독 비럭바네 아이디아 시든 농원이니 레이키니 다로가 강부 어마 임팔르기 라카다블레이 마코이가 한민나거다버니 나야amb기 머룹 머뻥 상거제디 양크로보니 레바키 폼나이브드기 하우라가 까나기 산 후랄바 군다 나쿠 아이고 강르다블레이 폰나르테 두 낭기나 폰아세이 산가리에세 상아시 바낙 아시다 아서목 레이시노 낭는 마능다 상아시다 농아이나 tum토 내암레ngay 나두나무 소프야브로 아이디 따다 맘링ngay 헥타막 야호라가 간타 헥타막 찰트라가다보니 염다이기 누피가 아픽 paysa amaga matomtani lehoribusi 사이렐드기 hayangmak amo haygalaktawa yadi asumna ibol lambi da thengnaruba ahalla duga wari watai ngayak sanaraba matungda mayumdagi purapo sengpak khara sare mapan thoktuna magi sannamadi gari port chaising hairap yanglamlaga mathangge ayukta yahongandaba yade haiduna sangadugi manungna sangkre haujikti tapna mamsellaktuna numidangi matam haibudu oirakle Ibol nongandringai mamlingai dagi gari da san panduna lepa leitana thorpana namit tholaktuna nungsagi mai sa kan kalappa matam oirak lawasidadi magi lamtung pham yaudabasu walaktre san singadu mabuk lamlam lagani khanduna
ꯃꯤꯀꯨꯞ ꯈꯔꯗꯪꯗ ꯑꯣꯏꯔꯕꯁꯨ ꯄꯣꯊꯥꯗꯨꯅ ꯃꯈꯣꯏꯕꯨ ꯂꯝꯕꯤ ꯃꯄꯥꯟꯒꯤ ꯑꯐꯕ ꯁꯖꯤꯛ ꯑꯗꯨ ꯄꯤꯖꯒꯦ ꯍꯥꯏꯅ ꯒꯥꯔꯤ ꯊꯥꯔꯝꯃꯤ꯫ ꯅꯪ ꯀꯅꯥꯅꯣ? ꯅꯃꯤꯡ ꯀꯔꯤ ꯀꯧꯏ? ꯁꯥꯍꯦꯕ, ꯑꯩꯒꯤ ꯃꯤꯡꯗꯤ ꯏꯕꯣꯜ ꯀꯧꯖꯩ꯫ ꯅꯪꯅ ꯒꯥꯔꯤ ꯊꯧꯔꯛꯂꯤꯕꯁꯤ ꯃꯐꯝ ꯀꯗꯥꯏꯗꯒꯤꯅꯣ? ꯁꯥꯍꯦꯕ, ꯑꯩꯗꯤ ꯀꯛꯆꯤꯡ ꯈꯨꯜꯂꯦꯟꯗꯒꯤꯅꯤ꯫ ꯁꯥꯏꯔꯦꯟꯁꯤꯗ ꯆꯥꯅ ꯊꯛꯅꯕ ꯄꯣꯠ ꯆꯩ ꯌꯣꯟꯕ ꯂꯥꯛꯆꯕꯅꯤ꯫ ꯑꯣꯏꯗꯕ ꯉꯥꯡꯒꯅꯨ꯫ ꯅꯪ ꯀꯛꯆꯤꯡꯗꯒꯤ ꯂꯥꯛꯄ ꯅꯠꯇꯦ꯫ ꯅꯣꯡ ꯉꯥꯟꯗ꯭ꯔꯤꯉꯩ ꯑꯍꯤꯡꯗꯒꯤ ꯅꯍꯥꯛ ꯋꯥꯏꯈꯣꯡꯗꯒꯤ ꯂꯥꯛꯄ ꯅꯠꯇ꯭ꯔꯥ? ꯍꯣꯏ, ꯑꯩ ꯉꯔꯥꯡ ꯑꯍꯤꯡꯗꯤ ꯋꯥꯏꯈꯣꯡ ꯍꯥꯏꯕ ꯂꯝꯗꯨꯗ ꯌꯥꯏꯔꯤꯛꯆꯩ꯫ ꯆꯥꯏꯔꯦꯜꯁꯤꯗ ꯑꯌꯨꯛ ꯑꯉꯟꯕꯗ ꯊꯨꯡꯅꯕ ꯅꯣꯡ ꯉꯥꯟꯗ꯭ꯔꯤꯉꯩ ꯌꯥꯝꯅ ꯉꯟꯅ ꯍꯧꯒꯠꯂꯒ ꯂꯥꯛꯆꯕꯅꯤ꯫ ꯁꯥꯍꯦꯕ, ꯑꯩꯉꯣꯟꯗ ꯄꯨꯝꯅꯃꯛ ꯑꯁꯤ ꯍꯪꯕꯤꯔꯤꯕ ꯑꯁꯤꯕꯨ ꯀꯔꯤ ꯃꯔꯝꯒꯤ ꯑꯣꯏꯔꯕꯅꯣ? ꯀꯌꯥꯗꯅꯣ ꯀꯔꯤꯃꯠꯇ ꯈꯪꯗꯕꯒꯁꯨ ꯁꯥꯔꯤꯅꯦ꯫ ꯁꯤꯐꯥꯏꯁꯤꯡ, ꯃꯥꯒꯤ ꯄꯣꯠꯁꯤꯡꯗꯨ ꯆꯦꯛ ꯇꯧ꯫ ꯁꯥꯔ, ꯅꯨꯄꯥ ꯑꯁꯤꯒꯤ ꯄꯣꯠ ꯃꯔꯛꯇꯒꯤ ꯊꯥꯡ ꯑꯃ ꯐꯪꯂꯦ꯫ ꯃꯁꯤꯅꯤ ꯁꯥꯔ, ꯏ ꯇꯣꯠꯂꯤꯕꯁꯤ ꯌꯦꯡꯕꯤꯌꯨ꯫ ꯁꯥꯄꯣꯟꯒ ꯁꯨꯗꯥꯒ ꯍꯥꯞꯄ ꯕꯣꯛꯁ ꯑꯃꯗ ꯌꯥꯎꯔꯝꯕꯅꯤ꯫ ꯕꯨꯕꯣꯟ ꯃꯍꯥꯖꯟꯕꯨ ꯃꯥꯅ ꯍꯥꯠꯄ ꯁꯣꯏꯗꯅ ꯑꯣꯏꯔꯒꯅꯤ ꯁꯥꯔ꯫ ꯁꯦꯜꯁꯤꯡ ꯑꯗꯨꯗꯤ ꯐꯪꯂꯕ꯭ꯔꯣ? ꯁꯥꯔ, ꯁꯦꯜꯗꯤ ꯐꯪꯖꯗ꯭ꯔꯦ꯫ ꯃꯥꯒꯤ ꯄꯣꯠ ꯑꯄꯨꯝꯕꯗꯤ ꯂꯣꯏꯅ ꯆꯥꯏꯈꯥꯏꯔꯒ ꯌꯦꯡꯂꯕꯅꯤ꯫ ꯑꯆꯥ ꯊꯥꯎ ꯇꯤꯟ ꯐꯥꯎꯕ ꯐꯛꯀꯥꯏꯔꯒ ꯊꯥꯎ ꯐꯥꯎꯕ ꯍꯩꯗꯣꯛꯂꯒ ꯌꯦꯡꯂꯕꯅꯤ꯫ ꯁꯦꯜꯗꯤ ꯐꯪꯗ꯭ꯔꯦ꯫ ꯀꯗꯥꯏꯗ ꯂꯣꯠꯈ꯭ꯔꯕꯅꯣ? ꯁꯥꯍꯦꯕ, ꯀꯔꯤꯅꯣ ꯇꯧꯕꯤꯔꯤꯕ ꯑꯁꯤꯕꯨ? ꯑꯩꯕꯨ ꯚꯥꯞ ꯑꯃꯠꯇ ꯇꯥꯖꯗ꯭ꯔꯦ꯫ ꯀꯗꯥꯏꯗꯒꯤ ꯊꯥꯡ, ꯀꯗꯥꯏꯗꯒꯤ ꯁꯦꯜ? ꯑꯩꯗꯤ ꯏꯆꯝ ꯆꯝꯕ ꯃꯤꯑꯣꯏꯅꯤ꯫ ꯊꯥꯎ ꯊꯨꯝ ꯄꯨꯔꯒ ꯈꯨꯡꯒꯪ ꯂꯝꯁꯤꯡꯗ ꯂꯂꯣꯟ ꯏꯇꯤꯛ ꯇꯧꯖꯕꯅꯤ꯫ ꯋꯥꯏꯈꯣꯡꯒꯤ ꯁꯪ ꯑꯗꯨꯗ ꯅꯈꯣꯏ ꯑꯅꯤ ꯇꯨꯃꯤꯟꯅꯕꯅꯤ꯫ ꯑꯍꯤꯡꯗ ꯅꯪꯅ ꯇꯨꯃꯤꯟꯅꯔꯤꯕ ꯃꯤꯕꯨ ꯊꯥꯡꯅ ꯃꯉꯛ ꯀꯛꯂꯒ ꯍꯥꯠꯇꯣꯛꯄ ꯅꯠꯇ꯭ꯔꯣ? ꯑꯗꯨꯒ ꯁꯦꯜ ꯄꯨꯔꯒ ꯑꯍꯤꯡ ꯅꯣꯡ ꯉꯥꯟꯗ꯭ꯔꯤꯉꯩ ꯆꯦꯟꯊꯣꯔꯛꯂꯤꯕꯅꯤ꯫ ꯑꯩꯈꯣꯏ ꯂꯣꯏꯅ ꯈꯪꯂꯦ꯫ ꯁꯤꯐꯥꯏꯁꯤꯡ, ꯃꯥꯒꯤ ꯃꯈꯨꯠꯁꯤ ꯄꯨꯟꯁꯤꯜꯂꯣ꯫ ꯑꯃꯨꯛ ꯆꯦꯟꯈꯤꯗꯅ ꯃꯥꯕꯨ ꯄꯨꯔꯒ ꯆꯠꯅꯕ ꯇꯧꯁꯤ꯫ ꯑꯁꯨꯝꯅ ꯗꯔꯣꯒꯥꯁꯤꯡ ꯑꯗꯨꯅ ꯏꯕꯣꯍꯜꯕꯨ ꯂꯝꯕꯤꯗꯒꯤ ꯐꯥꯗꯨꯅ ꯄꯨꯈꯤꯔꯝꯃꯤ꯫
Gugu, kapkano, ima lagle. Piyama ni sidayan tholang ge ima. Ngasidi, badisu siren chatki wahalak lani do. Ichagya chabot ka, purit phajabaka lairak lani. Hayma, tacho, kadai saluri bano. Ay kwe de lak libro. ฮ่านักคุยจะลากลีวันนี้เนี่ย Mangol le phamsi tacho. Mora lok tholugi. ยาเรเวมาไงคูว่ามาหังคีเกตาโซ Tacho ngayak dang phaw phamlam dana. Chen khragadu tawri sibu kari. Chumna chummai khoibu unaning bagi lak pra. Kari lai bagi tacho. อีวอลบุยมเดลัยบร Madi magi podion vasat pado lepti tacho. Sugunulom dalai ba lamma sapu sawa lam haine. Siren haibado. Madu de sat ki. Ngasidi yomda thunglarani. Numit humni bu surakle. ยมจิรดีนามานะซาเดลัยโฮรบันีเนี่ยตาวริบาเซมีนงางเนริบาสิบูสงกะดอริบรา Mina kari ngangnari de tacho. นังปักขัดขี้นุยเวมาตาจงนะพันวัสินเงินอีวอลโดมากิสันการีสูมาซาสูดารุกากังบูวามานาพาครีไฮเน Kari no hai shu tacho. Daroga na maabu phari budi kari hino. นาตีเวมาอาซุมบปอมาขังดรีตาจงนะมีนงางนะบดุดาอาซุมบดุขังนะบทีรปนียังไงอ่างอ่ะสิกันนิ่งที่นั่นเลยละมั้งตาจงนะมาอีคงกันลีรุเกโกคาริสุตโรนิชาทีรุนตาจงเลยริบสตี ปอตุนาสมบูรณ์ลำบากให้ยังไงเลยตนะอาว่าให้ดูโอยเลยมาบุ้งตานะตุนะอาศัยสังดารกากายลิมพอมสัตตุนะอีวอลบุตรดุปินะว่าให้เจริญอะดูให้เจริญบุตรจัดจุว่าปุ่มมาดูอารียมบุตรอาจุนเลยดี Tacho. Hauji puma khoi daroga singa. Kari hari bagi. ถ้าชาวนะกรีวหายนะนงอนตำกระดับโนขังเดรนอีวอลกิเคสเสยามลูเรตาจูชุนังกิดามหัวนะบยาวหายนะบยาวสิงพันธิกันนะหัวนะบอะดูทุนาวอะดูอะไรเหมตาเรเบมา Maabu wayel lo sangda. Amuk pukhat ki gani hai badai ni tacho. เฮ้ยอามุกปกติกันนี่อะดูบ่ไอ้คุยจะมุกเล็บปีกจะบ่มีไว้อามัตตสุเลยตรีอีบอลมาราเลยจะดีให้นอุดนะวะชาคีชาบอนอามัตตสุพังเรนีเวมา Adudi. Mahani karam tau ni tacho. วายเอลไว้ช่างนั่นเลี้ยวหลับปวายบดูง่ายบดูตาร์ 다로 상비 하이브도 만웅다 파도까 우나바야니 상비락로 다로가 싱아두나 미토 아마타수 이볼 기마나 상할람데 숲나기 다로 상비가 마마 마사타막 상부기야 비름
상비 이파기 구구 아이기 닥다 강하우드는 달리버 다사시 까리노 바밤 따드레 타로 상비 다로가싱 아시나이 부한나한 미하트니 미기 센 문머니 셀싱 ꯑꯗꯨ ꯀꯗꯥꯏꯗ ꯊꯝꯈ꯭ꯔꯦ ꯑꯁꯤꯇꯅꯤ ꯍꯪꯂꯤꯕ ꯑꯩꯗꯤ ꯃꯤꯍꯥꯠꯄ ꯅꯠꯇꯦ ꯍꯟꯅ ꯍꯥꯏꯖꯔꯕꯁꯨ ꯃꯈꯣꯏꯅ ꯑꯩꯕꯨ ꯊꯥꯖꯕ ꯂꯩꯈꯤꯗ꯭ꯔꯦ ꯍꯧꯖꯤꯛ ꯑꯩꯅ ꯇꯧꯒꯗꯕꯁꯤ ꯀꯔꯤꯅꯣ ꯍꯥꯏꯕ ꯈꯪꯗ꯭ꯔꯦ ꯏꯕꯥ ꯏꯕꯨꯡꯉꯣꯗꯤ ꯄꯥꯎ ꯑꯁꯤꯕꯨ ꯇꯥꯗ꯭ꯔꯤꯕ꯭ꯔꯥ ꯊꯔꯣꯁꯪꯕꯤ ꯑꯩꯗꯤ ꯀꯔꯤꯃꯠꯇ ꯈꯪꯂꯝꯗꯦ ꯅꯍꯥꯛꯀꯤ ꯄꯥꯎꯁꯨ ꯇꯥꯆꯧꯅ ꯄꯨꯔꯛꯄꯅꯤ ꯄꯥꯎ ꯍꯦꯛ ꯇꯥꯕꯗꯒꯤ ꯇꯥꯆꯧꯅ ꯀꯣꯏꯆꯦꯟ ꯆꯦꯟꯗꯨꯅ ꯅꯍꯥꯛꯄꯨ ꯊꯥꯗꯣꯛꯍꯟꯅꯕ ꯍꯣꯠꯅꯔꯛꯄꯅꯤ ꯑꯗꯨꯕꯨ ꯍꯣꯠꯅꯖꯔꯨꯕ ꯄꯨꯝꯕ ꯑꯗꯨꯒꯤ ꯀꯥꯟꯅꯕ ꯀꯔꯤꯁꯨ ꯂꯩꯇ꯭ꯔꯦ ꯍꯧꯖꯤꯛ ꯑꯩꯈꯣꯏꯒꯤ ꯒꯇꯤ ꯂꯩꯇ꯭ꯔꯦ ꯑꯩꯈꯣꯏꯅ ꯇꯧꯒꯗꯕ ꯑꯁꯤ ꯀꯔꯤꯅꯣ ꯍꯥꯏꯕ ꯈꯪꯗ꯭ꯔꯦ ꯄꯥꯎ ꯑꯁꯤ ꯇꯥꯆꯧꯅ ꯇꯝꯂꯕꯗ ꯄꯨꯡꯉꯛ ꯉꯛꯈꯤ ꯊꯧꯗꯣꯛ ꯑꯁꯤꯕꯨ ꯀꯝꯗꯧꯅ ꯊꯣꯛꯈ꯭ꯔꯤꯕꯅꯣ ꯏꯕꯣꯜꯅ ꯃꯥꯅ ꯁꯥꯍꯦꯜ ꯍꯥꯏꯕ ꯂꯝꯗꯝ ꯑꯗꯨꯗ ꯄꯣꯠ ꯌꯣꯜꯂꯨꯅꯕ ꯌꯨꯝꯗꯒꯤ ꯁꯟ ꯒꯥꯔꯤ ꯄꯥꯟꯗꯨꯅ ꯊꯣꯛꯈꯤꯕꯗꯒꯤ ꯂꯝꯕꯤꯗ ꯃꯍꯥꯛꯅ ꯕꯥꯁꯤ ꯈꯣꯡꯗꯨꯅ ꯄꯣꯊꯥꯔꯤꯉꯩ ꯗꯔꯣꯒꯥꯁꯤꯡ ꯂꯥꯛꯇꯨꯅ ꯐꯥꯔꯕ ꯃꯤꯀꯨꯞ ꯑꯗꯨ ꯐꯥꯎꯕ ꯀꯔꯤꯒꯨꯝꯕ ꯑꯃꯠꯇ ꯆꯤꯠꯊꯕ ꯇꯧꯗꯅ ꯊꯔꯣꯁꯪꯕꯤꯗ ꯄꯥꯎꯗꯝꯂꯝꯃꯤ ꯅꯨꯃꯤꯠ ꯑꯗꯨ ꯑꯩꯅ ꯃꯈꯣꯏꯕꯁꯤꯕꯨ ꯃꯐꯝ ꯑꯃꯠꯇꯗꯁꯨ ꯆꯠꯄꯤꯈꯤꯗꯅꯕ ꯍꯥꯏꯖꯈꯤꯕꯅꯤ ꯃꯪꯒꯤ ꯋꯥꯕꯨ ꯍꯥꯏꯗꯅ ꯑꯩꯒꯤ ꯋꯥ ꯇꯥꯕꯤꯈꯤꯗꯕꯅꯤ ꯅꯨꯃꯤꯠ ꯑꯗꯨꯗ ꯆꯠꯄꯤꯔꯝꯗ꯭ꯔꯕꯗꯤ ꯑꯁꯨꯝꯅ ꯊꯣꯛꯂꯝꯗꯕꯁꯨ ꯌꯥꯏ ꯌꯥꯔꯦ ꯌꯥꯔꯦ ꯃꯇꯝ ꯌꯥꯝ ꯁꯥꯡ ꯂꯧꯈ꯭ꯔꯦ ꯑꯃꯨꯛ ꯊꯣꯛꯄꯤꯔꯣ ꯌꯥꯔꯦ ꯐꯔꯦ ꯑꯩ ꯆꯠꯂꯨ ꯃꯈꯣꯏꯕꯁꯤꯅ ꯊꯥꯡꯉꯩ ꯁꯦꯡꯅ ꯂꯥꯟꯗꯕꯃꯛꯇ ꯑꯣꯏꯔꯕꯗꯤ ꯑꯁꯨꯝꯕ ꯕꯤꯆꯥꯔ ꯐꯪꯕ ꯑꯣꯏꯁꯅꯨ ꯃꯤꯀꯨꯞ ꯈꯔꯒꯤ ꯃꯇꯨꯡꯗꯗꯤ ꯊꯔꯣꯁꯪꯕꯤꯁꯨ ꯆꯠꯈ꯭ꯔꯦ ꯏꯕꯣꯜ ꯃꯇꯣꯝꯅꯇ ꯃꯕꯨꯛꯅꯤꯡ ꯌꯥꯝꯅ ꯅꯨꯡꯁꯤꯅ ꯁꯨꯠ ꯁꯨꯠ ꯀꯞꯇꯨꯅ ꯂꯩꯍꯧꯔꯝ ꯐꯔꯦ ꯑꯩ ꯆꯠꯂꯨ ꯃꯈꯣꯏꯕꯁꯤꯅ ꯊꯥꯡꯉꯩ ꯁꯦꯡꯅ ꯂꯥꯟꯗꯕꯃꯛꯇ ꯑꯣꯏꯔꯕꯗꯤ ꯑꯁꯨꯝꯕ ꯕꯤꯆꯥꯔ ꯐꯪꯕ ꯑꯣꯏꯁꯅꯨ ꯊꯔꯣꯁꯪꯕꯤ ꯐꯥꯎꯕꯅ ꯑꯩꯕꯨ ꯁꯤꯡꯅꯔꯕ ꯑꯩꯕꯨ ꯃꯥꯅ ꯐꯥꯎꯕ ꯊꯥꯖꯕ ꯉꯝꯗ꯭ꯔꯕꯗ ꯀꯅꯥꯅ ꯑꯩꯕꯨ ꯊꯥꯖꯕꯤꯒꯅꯤ ꯂꯩꯔꯔꯣꯏ ꯑꯩꯒꯤ ꯑꯆꯨꯝꯕ ꯑꯁꯤꯕꯨ ꯈꯪꯕꯤꯕ ꯀꯅꯥꯁꯨ ꯂꯩꯔꯔꯣꯏ ꯇꯥꯏꯕꯪ ꯑꯁꯤꯗ ꯍꯦ ꯇꯥꯏꯕꯪꯒꯤ ꯃꯄꯨ ꯅꯍꯥꯛꯇꯤ ꯄꯨꯝꯅꯃꯛ ꯎꯔꯤꯕꯅꯤ ꯈꯪꯂꯤꯕꯅꯤ ꯅꯅꯥꯏꯇꯣꯂꯕ ꯑꯩꯍꯥꯛꯇꯤ ꯅꯍꯥꯛꯀꯤ ꯋꯥꯌꯦꯜ ꯑꯗꯨꯇꯕꯨ ꯉꯥꯏꯖꯔꯤ ꯅꯍꯥꯛꯀꯤ ꯋꯥꯌꯦꯜꯇꯕꯨ ꯉꯥꯏꯖꯔꯤ ꯏꯕꯣꯍꯜꯕꯨ ꯋꯥꯌꯦꯜ ꯂꯣꯏꯁꯪꯗ ꯄꯨꯊꯣꯛꯄ ꯅꯨꯃꯤꯠ ꯑꯗꯨꯒꯤ ꯅꯨꯃꯤꯗꯥꯡ ꯋꯥꯏꯒꯤ ꯃꯇꯝꯗꯒꯤ ꯑꯈꯥꯛ ꯑꯔꯥꯎꯕ ꯂꯣꯏꯅꯅ ꯅꯣꯡ ꯀꯟꯅ ꯆꯨꯊꯔꯝꯃꯤ
이보알부 와의 로이상나 미하빠니 하이드나 본치 숲버기 바독 비크레. 마디 본치 숲바마 그som 상달레이 그러그니 하이브기 농아이 들어보 빠오세 다로 상비기 마봉나 다로 상비다 뽀든 바따름. 이베마 와루드나 거리에 묵도우니 봄나마 아세 asum to haine sorna nang lebok te tam krabani lebok thiba mioida ishorna sigumna pungam thangam da bawa nuai ta pirakpada taigong pa nei khoina ektabak siruwadi yadabnina adamak awa maisha singado mayok na khibonga hauji nahak piklibana sa sigdamak hingba tabani bema adu yamna wakal piptaba tawrugan tasaw leibasidi nasa si saudri makai sarep kangdong padri makai di chasi tasaw inak talayrurasi namana sada yum masida tanam laga tasaw na yum layung amloy tasaw ay mas talok na sa ngamlo karamba wano ne ngaugi Yummasida tukpanga siga nakoyani talaiba yaroini bema nasa sin sawi mukhaidi tasawina talairurasi yumning kola sidi tasawna mark naga yingsin gani dana tasaw ay sumak laijage yummasi khak thadolo Mabung ahal na nungsi na panathem duna su taro sangmi na magi yung tado o hai ba ya walay kidre. Amarom da ibohol di amam makasum sang da bondi yamoyna adum laikre. Tasiyang na magmadi maral lejadaba miyoy amawoy bana asigumba awapam mamatarkpada yam namak tamoy sukan magin sijarabay mong manong kainabagi awabagi matakta maral lejadraba mabu awapam tan bagi pendaba mapuning sontaba wakal aduga miyoy ba samaja sida Achumma haibudugi mapam leitrabra haiba wakal singa sinamabu kak pothalamde. Kaisom sangday bolga leminariba ato paboni singa dudi masa masagi maran mapot paraba. Huran sinti mihat mi punda senaraba miyoy ngak oirame. Makoygi mapamda miyoy wapun si mamal kari suleramde. Tasing na makoy singa dudi 사득이 수해는 또올라봐 민홍씨 야우드라봐 앙하오버가 뻥칵 오해라고 미석 나왔더니 가리곰마다 마코이 마셀 사곰나 싸는 탁나바 생문나이 아두가 가리곰마다나 가리 술레이트로 와히 아마기다막 아마가 푸나라미 이볼수 핵다막 시루버디 야다바나 마코이 마락타 아두막 와나 힝무따라미 Amarom damatamgi kongsati lepaliti awabagi suwana nungaiba singi sunungaina adamok hoki namitagi thadagi sahidagi di sahi kaya hoki wa kangonati ibol na kaisom sangdala iba horokibagi ahan ba sahida Magin pitaro sangmi na mabu una na ba amuan laki madui matung dagiti amuan na ibolbu na ba kanasu laki tre punsi supa paduk tarba niyoy sing una na bagyaya ba makata na laki tre
ꯀꯩꯁꯨꯝꯁꯪꯒꯤ ꯃꯅꯨꯡꯗ ꯑꯍꯤꯡꯒꯤ ꯃꯇꯝꯗ ꯂꯩꯃꯤꯟꯅꯔꯤꯕ ꯕꯣꯟꯗꯤ ꯄꯨꯝꯕꯅ ꯇꯨꯝꯅꯈ꯭ꯔꯕ ꯃꯇꯝꯗ ꯏꯕꯣꯍꯜꯗꯤ ꯇꯨꯝꯊꯕ ꯌꯥꯔꯝꯗꯦ. ꯑꯃꯨꯛ ꯍꯟꯅ ꯎꯅꯕ ꯐꯪꯈꯤꯗ꯭ꯔꯕ ꯃꯥꯒꯤ ꯅꯨꯄꯤ ꯑꯃꯗꯤ ꯃꯆꯥꯕꯨ ꯇꯠꯇꯅ ꯅꯤꯡꯁꯤꯡꯗꯨꯅ ꯃꯗꯨꯝ ꯀꯞꯂꯝꯃꯤ. ꯑꯁꯨꯝꯅ ꯑꯋꯥꯕ ꯅꯨꯡꯉꯥꯏꯇꯕꯒꯤ ꯃꯩꯁꯥꯒ ꯂꯣꯏꯅꯗꯨꯅ ꯍꯤꯡꯂꯛꯂꯕ ꯏꯕꯣꯍꯜꯒꯤ ꯄꯨꯟꯁꯤ ꯉꯁꯤꯗꯤ ꯅꯍꯥ ꯑꯣꯏꯔꯤꯉꯩꯒꯤ ꯍꯔꯥꯎ ꯅꯨꯡꯉꯥꯏꯒꯗꯕ ꯇꯥꯡꯀꯛ ꯑꯗꯨ ꯂꯥꯟꯊꯣꯛꯈꯤꯗꯨꯅ ꯑꯍꯜꯒꯤ ꯃꯇꯝ ꯑꯣꯏꯔꯛꯂꯦ. ꯃꯍꯥꯛꯀꯤ ꯄꯨꯟꯁꯤꯒꯤ ꯅꯨꯡꯉꯥꯏꯒꯗꯕ ꯃꯔꯦꯛ ꯃꯍꯥꯎ ꯊꯣꯛꯄ ꯆꯍꯤꯁꯤꯡ ꯑꯗꯣ ꯀꯁꯨꯝꯁꯪꯒꯤ ꯀꯥꯈꯨ ꯑꯁꯤꯒꯤ ꯃꯅꯨꯡꯗ ꯉꯝꯅꯃꯛ ꯃꯥꯡꯈ꯭ꯔꯦ. ꯃꯁꯥꯒꯤ ꯂꯥꯏꯕꯛꯇ ꯇꯝꯂꯝꯂꯕꯅꯤ ꯈꯟꯅ ꯑꯋꯥꯕ ꯀꯌꯥ ꯀꯥꯏꯅ ꯃꯩꯁꯥ ꯄꯨꯝꯅꯃꯛ ꯈꯥꯡꯂꯛꯂꯕꯅꯤ. ꯑꯗꯨꯕꯨ ꯏꯕꯣꯍꯜꯅ ꯇꯥꯏꯕꯪꯕꯨ ꯁꯦꯝꯕꯤꯕ ꯃꯄꯨ ꯂꯥꯏꯅꯤꯡꯊꯧꯕꯨ ꯈꯛ ꯀꯥꯎꯊꯣꯛꯄ ꯂꯩꯇꯦ. ꯅꯣꯡꯃꯗꯤ ꯇꯦꯡꯕꯥꯟꯕꯒꯤ ꯃꯄꯨꯅ ꯃꯍꯥꯛꯄꯨ ꯃꯔꯥꯜ ꯂꯩꯇꯕ ꯃꯤꯑꯣꯏꯅꯤ ꯍꯥꯏꯕꯁꯤ ꯇꯥꯏꯕꯪ ꯄꯨꯝꯕꯗ ꯇꯥꯛꯂꯒꯅꯤ. ꯑꯗꯨꯒ ꯃꯔꯥꯜ ꯂꯩꯕ ꯃꯥꯒꯤ ꯃꯊꯛꯇ ꯑꯋꯥꯐꯝ ꯇꯥꯍꯜꯂꯤꯕ ꯃꯤꯑꯣꯏ ꯑꯗꯨꯕꯨꯅ ꯇꯧꯖꯔꯨꯕ ꯄꯥꯞꯀꯤ ꯃꯍꯩ ꯄ꯭ꯔꯥꯏꯆꯤꯠ ꯐꯪꯍꯜꯂꯒꯅꯤ ꯍꯥꯏꯕꯁꯦ ꯏꯕꯣꯍꯜꯒꯤ ꯑꯆꯦꯠꯄ ꯊꯥꯖꯕꯅꯤ. ꯍꯧꯖꯤꯛꯇꯤ ꯏꯕꯣꯍꯜꯒꯤ ꯑꯄꯥꯝꯕ ꯑꯃꯠꯇꯁꯨ ꯂꯩꯇ꯭ꯔꯦ. ꯃꯇꯝ ꯑꯃꯗ ꯃꯥꯕꯨ ꯀꯩꯁꯨꯝꯁꯪꯗꯒꯤ ꯊꯥꯗꯣꯛꯄꯤꯕ ꯌꯥꯝꯅꯃꯛ ꯄꯥꯝꯂꯝꯈꯤ. ꯑꯗꯨꯕꯨ ꯉꯁꯤꯗꯤ ꯃꯥꯒꯤ ꯑꯄꯥꯝꯕ ꯂꯩꯇ꯭ꯔꯦ. ꯁꯨꯞꯅꯒꯤ ꯏꯁꯣꯔꯅ ꯃꯍꯥꯛ ꯃꯔꯥꯜ ꯂꯩꯇꯕ ꯃꯤꯑꯣꯏꯅꯤ ꯍꯥꯏꯅ ꯇꯥꯏꯕꯪꯗ ꯈꯪꯍꯟꯕ ꯃꯤꯀꯨꯞ ꯑꯗꯨꯇꯪ ꯉꯥꯏꯖꯕ ꯑꯗꯨꯇꯪ ꯉꯥꯏ. ꯍꯦ ꯇꯥꯏꯕꯪꯕꯨ ꯁꯦꯝꯕꯤꯕ ꯃꯄꯨ, ꯅꯍꯥꯛꯅ ꯑꯩꯕꯨ ꯀꯔꯤꯒꯤꯗꯃꯛ ꯑꯁꯤꯒꯨꯝꯕ ꯑꯋꯥꯐꯝ ꯑꯁꯤꯗ ꯇꯥꯍꯟꯕꯤꯔꯤꯕꯅꯣ? ꯃꯤꯑꯣꯏꯅ ꯄꯣꯛꯄꯒꯤ ꯑꯔꯊ ꯂꯩꯍꯜꯂꯣꯏꯗꯕ ꯂꯩꯔꯕꯗꯤ ꯆꯍꯤ 30ꯒꯤ ꯃꯃꯥꯡꯗ ꯑꯩꯕꯨ ꯑꯗꯨꯃꯛ ꯂꯧꯁꯤꯟꯕꯤꯔꯝꯂꯕꯗꯤ ꯀꯌꯥꯗ ꯐꯔꯝꯒꯗꯕ. ꯐꯔꯦ, ꯅꯍꯥꯛꯅ ꯑꯩꯒꯤꯗꯃꯛ ꯇꯝꯕꯤꯕ ꯑꯋꯥ ꯅꯨꯡꯉꯥꯏ ꯄꯨꯝꯅꯃꯛ ꯑꯩꯅ ꯂꯧꯖꯔꯤ. ꯑꯗꯨꯕꯨ ꯉꯁꯤꯗꯤ ꯑꯩꯒꯤ ꯄꯨꯟꯁꯤꯒꯤ ꯃꯥꯡꯒꯤ ꯂꯝꯕꯤ ꯇꯦꯟꯁꯤꯜꯂꯛꯂꯦ. ꯇꯨꯡꯒꯤ ꯂꯝꯕꯤꯅ ꯁꯥꯡꯍꯧꯔꯦ. ꯍꯧꯖꯤꯛꯇꯤ ꯑꯩꯕꯨ ꯃꯤꯍꯥꯠꯄ ꯇꯥꯍꯜꯂꯤꯕ ꯄꯥꯄꯤ ꯑꯗꯨꯕꯨ ꯃꯁꯛ ꯇꯥꯛꯄꯤꯔꯣ. ꯑꯩ ꯃꯤꯑꯣꯏ ꯑꯗꯨꯗ ꯈꯛ ꯂꯃꯟꯁꯤꯡꯂꯣꯏ. ꯁꯨꯞꯅꯇꯒꯤ ꯃꯥꯒꯤ ꯃꯁꯛ ꯑꯗꯨꯗꯗꯤ ꯈꯪꯍꯟꯕꯤꯌꯨ. ꯑꯩ ꯃꯤꯍꯥꯠꯄ ꯅꯠꯇꯦ ꯍꯥꯏꯕꯁꯤꯗꯗꯤ ꯇꯥꯏꯕꯪ ꯑꯁꯤꯗ ꯈꯪꯍꯟꯕꯤꯔꯣꯒꯕ. ꯇꯥꯏꯕꯪꯒꯤ ꯃꯄꯨ.